ꯍꯥꯟꯅ ꯀꯣꯚꯤꯗ-19 ꯅꯥꯔꯝꯕꯗꯒꯤ ꯐꯒꯠꯂꯛꯇꯨꯅ ꯅꯦꯒꯦꯇꯤꯚ ꯑꯣꯏꯈ꯭ꯔꯕ ꯁꯥꯎꯊ ꯀꯣꯔꯤꯌꯥꯒꯤ ꯃꯤꯑꯣꯏ 51 ꯑꯃꯨꯛ ꯍꯟꯅ ꯄꯣꯖꯤꯇꯤꯚ ꯑꯣꯏꯔꯦ ꯍꯥꯏꯅ ꯍꯦꯜꯊ ꯑꯣꯊꯣꯔꯤꯇꯤꯁꯤꯡꯅ ꯐꯣꯡꯗꯣꯛꯈꯤꯕꯒ ꯂꯣꯏꯅꯅ ꯄꯣꯖꯤꯇꯤꯚ ꯑꯣꯏꯔꯛꯂꯤꯕꯁꯤ ꯅꯣꯚꯦꯜ ꯀꯣꯔꯣꯅꯥ ꯚꯥꯏꯔꯁ ꯔꯤꯑꯦꯛꯇꯤꯚꯦꯠ ꯇꯧꯔꯛꯄꯗꯒꯤ ꯑꯣꯏꯔꯝꯕ ꯌꯥꯏ ꯍꯥꯏꯅꯁꯨ ꯐꯣꯡꯗꯣꯛꯈ꯭ꯔꯦ꯫ ꯍꯥꯟꯅ ꯄꯣꯖꯤꯇꯤꯚ ꯑꯣꯏꯔꯝꯕꯗꯒꯤ ꯐꯒꯠꯂꯛꯈ꯭ꯔꯕ ꯃꯤꯑꯣꯏꯁꯤꯡ ꯑꯗꯨ ꯑꯃꯨꯛ ꯅꯧꯅ ꯅꯣꯚꯦꯜ ꯀꯣꯔꯣꯅꯥ ꯚꯥꯏꯔꯁꯅ ꯏꯟꯐꯦꯛ ꯇꯧꯕ ꯅꯠꯇꯦ, ꯚꯥꯏꯔꯁ ꯔꯤꯑꯦꯛꯇꯤꯚꯦꯠ ꯇꯧꯔꯛꯂꯕ ꯌꯥꯕꯒꯤ ꯇꯥꯟꯖꯥ ꯋꯥꯡꯅ ꯂꯩ ꯍꯥꯏꯅ KCDCꯒꯤ ꯗꯥꯏꯔꯦꯛꯇꯔ ꯖꯦꯅꯔꯦꯜ ꯖꯤꯑꯣꯟ ꯏꯌꯨꯟ ꯀꯤꯌꯣꯡꯅ ꯐꯣꯡꯗꯣꯛꯈ꯭ꯔꯦ꯫ ꯌꯣꯟꯍꯥꯞ ꯅ꯭ꯌꯨꯁ ꯑꯦꯖꯦꯟꯁꯤꯒꯤ ꯔꯤꯄꯣꯔꯠ ꯑꯃꯒꯤ ꯃꯇꯨꯡ ꯏꯟꯅ, ꯁꯥꯎꯊ ꯀꯣꯔꯤꯌꯥꯗ ꯀꯣꯚꯤꯗ-19 ꯐꯨꯗꯣꯔꯛꯇꯨꯅ ꯏꯄꯤꯁꯦꯟꯇꯔ ꯑꯣꯏꯈꯤꯕ ꯗꯦꯒꯨ ꯑꯃꯗꯤ ꯑꯀꯣꯏꯕꯗ ꯂꯩꯕ ꯃꯐꯝꯁꯤꯡꯒꯤ ꯃꯤꯑꯣꯏ 51 ꯀ꯭ꯋꯥꯔꯦꯟꯇꯤꯟ ꯁꯦꯟꯇꯔꯗ ꯊꯝꯕꯗ ꯐꯒꯠꯂꯛꯇꯨꯅ ꯃꯌꯨꯝꯗ ꯍꯜꯍꯟꯈ꯭ꯔꯕ ꯃꯇꯨꯡꯗ ꯑꯃꯨꯛ ꯄꯣꯖꯤꯇꯤꯚ ꯑꯣꯏꯔꯛꯄꯅꯤ ꯍꯥꯏꯅ Korea Center for Disease Control and Preventionꯅ ꯐꯣꯡꯗꯣꯛꯈ꯭ꯔꯦ꯫ Positive ꯑꯣꯏꯔꯝꯕꯗꯒꯤ ꯂꯥꯌꯦꯡꯂꯒ ꯄꯨꯡ 24ꯒꯤ ꯃꯅꯨꯡꯗ ꯑꯅꯤꯔꯛ ꯍꯟꯅ ꯇꯦꯁ ꯇꯧꯕꯗ ꯅꯦꯒꯦꯇꯤꯚ ꯉꯥꯛꯇ ꯑꯣꯏꯕꯗꯒꯤ ꯀ꯭ꯋꯥꯔꯦꯟꯇꯤꯟ ꯁꯦꯟꯇꯔꯗꯒꯤ ꯃꯌꯨꯝꯗ ꯍꯜꯍꯟꯈ꯭ꯔꯕ ꯃꯤꯑꯣꯏ 51 ꯑꯃꯨꯛ ꯄꯣꯖꯤꯇꯤꯚ ꯑꯣꯏꯔꯛꯄ ꯑꯗꯨꯒꯤ ꯃꯇꯥꯡꯗ ꯊꯤꯖꯤꯟꯅꯕ ꯑꯦꯛꯁꯄꯥꯔꯠꯀꯤ ꯇꯤꯝ ꯑꯃ ꯃꯐꯝꯗꯨꯗ ꯊꯥꯖꯤꯟꯈ꯭ꯔꯦ꯫ ꯚꯥꯏꯔꯁ ꯔꯤꯑꯦꯛꯇꯤꯚꯦꯠ ꯇꯧꯔꯛꯄ ꯅꯠꯇ꯭ꯔꯒ ꯚꯥꯏꯔꯁꯇꯨ ꯔꯤꯂꯥꯞꯁ ꯇꯧꯔꯛꯄꯅꯤ ꯍꯥꯏꯅꯁꯨ ꯑꯦꯛꯁꯄꯥꯔꯠꯁꯤꯡꯅ ꯃꯣꯠ ꯄꯤꯔꯤ꯫